ꯒꯥꯔꯤꯁꯦ ꯈꯤꯇꯪ ꯊꯧꯖꯤꯟꯕꯤꯌꯣ꯫ ꯊꯧꯖꯤꯟꯕ꯭ꯔꯥ ꯊꯧꯗꯣꯛꯄ꯭ꯔꯥ ꯇꯧꯔꯣ꯫ ꯃꯅꯨꯡꯗ ꯂꯩꯕ ꯌꯥꯔꯣꯏ, ꯊꯧꯗꯣꯛꯑꯣ꯫ ꯈꯪꯗꯦꯕ꯫ ꯅꯣꯡꯃꯇ ꯅꯣꯏ ꯐꯣꯔꯦꯁꯇꯔꯅ ꯑꯩꯈꯣꯏꯅ ꯍꯧꯔꯤꯕ ꯌꯦꯡꯉꯨꯁꯦ ꯂꯨꯄꯥ 50 100ꯗꯪ ꯄꯥꯡꯕ ꯌꯥꯎꯈ꯭ꯔꯕꯕ ꯅꯣꯏꯕꯣ? ꯄꯩꯁꯥꯅ ꯈꯣꯝꯃꯤꯗꯤ ꯀꯗꯥꯏ? ꯅꯣꯏ ꯑꯩ ꯐꯖ ꯐꯖ ꯉꯥꯡꯉꯛꯑꯣꯏꯍꯦ, ꯅꯣꯏ ꯑꯁꯦꯡꯕꯅꯤ, ꯐꯥꯒꯤ ꯅꯠꯇꯦꯀꯣ꯫ ꯅꯣꯡꯃꯇ ꯁꯤꯗ ꯑꯩꯈꯣꯏꯅ ꯐꯝꯃꯤꯕ ꯙꯔꯅꯥ ꯐꯝꯃꯤꯕ, ꯔꯦꯂꯤ ꯆꯠꯂꯤꯕ, ꯂꯩꯕꯥꯛꯀꯤ ꯑꯩꯈꯣꯏꯅ ꯑꯁꯨꯛ ꯋꯥꯅ ꯏꯁꯥꯗꯒꯤ ꯄꯩꯁꯥ ꯄꯨꯊꯣꯛꯑ ꯇꯧꯔꯤꯁꯤꯗ ꯅꯣꯏꯒꯤ ꯗꯤꯄꯥꯔꯠꯃꯦꯟꯁꯤꯅ ꯂꯨꯄꯥ 50 100 ꯄꯥꯡꯕ ꯌꯥꯎꯈ꯭ꯔꯕ? ꯂꯝꯕꯤ ꯁꯦꯝꯕꯁꯤꯗ ꯑꯩꯈꯣꯏꯅ ꯆꯦꯟꯗꯅ ꯍꯣꯠꯅꯗꯅ ꯁꯦꯝꯕꯁꯤꯗ ꯂꯨꯄꯥ 50 100ꯗ ꯄꯥꯡꯕ ꯌꯥꯎꯕ꯭ꯔꯕ? ꯄꯩꯁꯥ ꯀꯂꯦꯛꯁꯟ ꯇꯧꯔꯝꯗꯥꯏꯗꯅ ꯏꯀꯥꯏ ꯈꯪꯗꯕꯒꯤ ꯇꯥꯏꯞꯇ ꯇꯧꯔꯤꯗꯨ ꯀꯩꯒꯤꯅꯣ? ꯂꯩꯕꯥꯛꯀꯤ ꯁꯨꯝꯗ ꯀꯩꯝꯇ ꯌꯥꯎꯔꯣꯏꯒꯦ, ꯄꯩꯁꯥꯗꯨ ꯁꯨꯝ ꯀꯂꯦꯛ ꯇꯧꯈꯤꯗꯨꯗꯤ ꯀꯔꯝꯕꯅꯣꯕ? ꯂꯣꯟꯕꯤꯔꯣ, ꯂꯣꯟꯕꯤꯔꯣ, ꯂꯣꯟꯕꯤꯔꯣ꯫